ꯁꯥꯁꯤꯟꯅꯕ Food Safety and Standards Authority of India, ꯐꯁꯥꯏꯒꯤ licence number ꯁꯤꯖꯤꯟꯅꯗꯨꯅ ꯁꯤꯡꯖꯃꯩ ꯆꯤꯉꯥꯃꯊꯛ ꯅꯥꯃꯩꯔꯥꯛꯄꯝ ꯂꯩꯀꯥꯏꯗ ꯆꯂꯥꯏꯔꯝꯕ ꯕꯦꯀꯔꯤ ꯑꯃ ꯉꯁꯤ ꯐꯨꯗ ꯁꯦꯐꯇꯤ ꯏꯝꯐꯥꯜ ꯋꯦꯁꯅ ꯐꯥꯒꯠꯈ꯭ꯔꯦ꯫ ꯁꯥꯁꯤꯟꯅꯕ ꯂꯥꯏꯁꯦꯟꯁ ꯅꯝꯕꯔ ꯑꯁꯤꯒꯤ ꯃꯔꯨꯝꯗ ꯇꯣꯉꯥꯟ ꯇꯣꯉꯥꯟꯕ ꯕꯦꯀꯔꯤ ꯑꯍꯨꯝ ꯊꯣꯛꯅ ꯆꯂꯥꯏꯗꯨꯅ ꯃꯤꯌꯥꯝꯗ ꯅꯝꯊꯥꯛ ꯇꯧꯔꯝꯕ ꯊꯦꯡꯅꯔꯦ ꯍꯥꯏꯅ ꯐꯨꯗ ꯁꯦꯐꯇꯤ ꯑꯦꯗꯃꯤꯅꯤꯁꯇ꯭ꯔꯦꯁꯟ ꯏꯝꯐꯥꯜ ꯋꯦꯁꯀꯤ ꯗꯦꯖꯤꯒꯅꯦꯇꯦꯗ ꯑꯣꯐꯤꯁꯥꯔ ꯇꯦꯛꯆꯝ ꯕ꯭ꯔꯣꯖꯦꯟꯗ꯭ꯔꯣ ꯈꯥꯕꯅ ꯐꯣꯡꯗꯣꯔꯛꯂꯤ꯫ ꯂꯝꯐꯦꯜꯗ ꯂꯩꯕ ꯍꯦꯜꯊ ꯗꯥꯏꯔꯦꯛꯇꯣꯔꯦꯠꯀꯤ ꯂꯣꯏꯁꯪꯗ ꯄꯥꯡꯊꯣꯛꯄ ꯄꯥꯎꯒꯤ ꯃꯤꯐꯝ ꯑꯃꯗ ꯗꯦꯖꯤꯒꯅꯦꯇꯦꯗ ꯑꯣꯐꯤꯁꯥꯔ ꯕ꯭ꯔꯣꯖꯦꯟꯗ꯭ꯔꯣ ꯈꯥꯕꯅ ꯐꯨꯗ ꯁꯦꯐꯇꯤ ꯏꯝꯐꯥꯜ ꯋꯦꯁꯀꯤ ꯃꯈꯥꯗ ꯐ꯭ꯂꯥꯋꯔ ꯕꯦꯀꯔꯤ ꯍꯥꯏꯅ ꯔꯦꯖꯤꯁꯇ꯭ꯔꯦꯁꯟ ꯇꯧꯈꯤꯕ ꯑꯦꯛꯁꯄꯥꯌꯔꯗ ꯑꯣꯏꯔꯕ ꯕꯦꯀꯔꯤ ꯑꯁꯤꯒꯤ ꯃꯈꯥꯗ ꯔꯣꯁ ꯐ꯭ꯂꯥꯋꯔ ꯕꯦꯀꯔꯤ, ꯔꯣꯁ ꯕꯦꯀꯔꯤ ꯑꯃꯗꯤ NBS bakery ꯍꯥꯏꯅ ꯇꯣꯉꯥꯟ ꯇꯣꯉꯥꯟꯕ ꯃꯃꯤꯡ ꯈꯥꯏꯗꯣꯛꯇꯨꯅ ꯆꯂꯥꯏꯔꯝꯕꯅꯤ꯫ ꯃꯍꯥꯛꯅ ꯃꯈꯥ ꯇꯥꯔꯗꯨꯅ ꯕꯦꯀꯔꯤ ꯑꯁꯤꯗ ꯆꯪꯗꯨꯅ ꯌꯦꯡꯂꯨꯕꯗ ꯆꯥꯅꯕ ꯄꯣꯠꯂꯝꯁꯤꯡ ꯑꯁꯤ ꯂꯨꯅ ꯅꯥꯟꯅ ꯍꯛꯆꯥꯡꯗ ꯃꯆꯤ ꯑꯣꯏꯅꯅꯕ ꯃꯑꯣꯡꯗ ꯁꯦꯝꯂꯝꯗꯕꯒꯤ ꯃꯃꯤ ꯆꯥꯎꯅ ꯇꯥꯔꯝꯈꯤꯕꯇ ꯅꯠꯇꯅ ꯄꯣꯠꯂꯝꯁꯤꯡ ꯑꯁꯤꯒꯤ ꯄꯦꯀꯦꯖꯤꯡꯗ ꯅ꯭ꯌꯨꯇ꯭ꯔꯤꯁꯅꯦꯜ ꯏꯟꯐꯣꯔꯃꯦꯁꯟ ꯍꯥꯞꯂꯝꯈꯤꯗꯦ꯫ ꯃꯤꯌꯥꯝꯅꯁꯨ ꯕꯦꯀꯔꯤꯒꯤ ꯄꯣꯠꯂꯝꯁꯤꯡ ꯂꯩꯕ ꯃꯇꯝꯗ ꯅ꯭ꯌꯨꯇ꯭ꯔꯤꯁꯅꯦꯜ ꯏꯟꯐꯣꯔꯃꯦꯁꯟ ꯅꯤꯡꯊꯤꯅ ꯄꯤꯕ ꯄꯣꯠꯂꯝꯁꯤꯡ ꯈꯛꯇꯃꯛ ꯂꯩꯕꯤꯌꯨ꯫ ꯕꯦꯀꯔꯤꯒꯤ ꯄꯣꯠꯂꯝꯁꯤꯡꯗ ꯄꯦꯀꯦꯖꯤꯡ ꯑꯃꯗꯤ ꯂꯦꯕꯦꯂꯤꯡ ꯅꯤꯡꯊꯤꯅ ꯇꯧꯔꯝꯗꯕ ꯊꯦꯡꯅꯔꯕꯗꯤ ꯃꯔꯤ ꯂꯩꯅꯕꯁꯤꯡꯗ ꯇꯥꯛꯄꯤꯌꯨ ꯍꯥꯏꯈꯤ꯫ ꯅꯥꯀꯜ ꯑꯃꯔꯣꯝꯗ ꯂꯣꯒꯤ ꯋꯥꯡꯃꯗ ꯐꯁꯥꯏꯒꯤ ꯁꯥꯁꯤꯟꯅꯕ ꯅꯝꯕꯔ ꯁꯤꯖꯤꯟꯅꯗꯨꯅ ꯃꯤꯌꯥꯝꯗ ꯅꯝꯊꯥꯛ ꯇꯧꯔꯝꯕ ꯕꯦꯀꯔꯤ ꯑꯁꯤꯒꯤ ꯃꯊꯛꯇ ꯁꯣ ꯀꯣꯁ ꯅꯣꯇꯤꯁ ꯊꯥꯗꯨꯅ ꯃꯈꯥ ꯇꯥꯅ ꯂꯧꯈꯠꯐꯝ ꯊꯣꯛꯄ ꯑꯦꯛꯁꯟ ꯆꯞ ꯆꯥꯅ ꯂꯧꯈꯠꯀꯅꯤ ꯍꯥꯏꯅ ꯃꯍꯥꯛꯅ ꯐꯣꯡꯗꯣꯛꯈꯤ꯫ ꯔꯦꯖꯤꯁꯇ꯭ꯔꯦꯁꯟ ꯅꯝꯕꯔꯗꯗꯤ ꯐ꯭ꯂꯥꯋꯔ ꯕꯦꯀꯔꯤ ꯍꯥꯏꯅ ꯊꯣꯟꯖꯤꯟꯕ, ꯑꯗꯨꯒ ꯄꯦꯀꯦꯖꯤꯡ ꯑꯦꯟ ꯂꯦꯕꯦꯂꯤꯡꯗꯅ NBS bakery, ꯑꯗꯨꯒ ꯔꯣꯁ ꯐ꯭ꯂꯥꯋꯔ, ꯁꯨꯃꯥꯏꯅ ꯇꯧꯅ ꯇꯣꯈꯥꯏ ꯇꯣꯈꯥꯏꯕ ꯃꯃꯤꯡ ꯊꯣꯟꯖꯤꯜꯂꯒ ꯃꯥꯔꯀꯦꯠꯇ ꯌꯣꯟꯕꯁꯦ, ꯃꯁꯤ ꯑꯩꯈꯣꯏ ꯌꯥꯝꯅ ꯆꯦꯛꯁꯤꯟꯕꯤꯌꯨ꯫ ꯑꯁꯤꯒꯨꯝꯕ ꯑꯇꯩ ꯑꯇꯩ ꯕꯦꯀꯔꯤꯁꯤꯡꯁꯨ ꯇꯧꯔꯝꯒꯅꯤ ꯍꯥꯏꯖꯕꯒꯤ ꯋꯥꯐꯝꯗꯤ ꯅꯠꯇꯦ, ꯃꯁꯤ ꯑꯩꯈꯣꯏ ꯆꯦꯛꯁꯤꯟꯕꯤꯒꯗꯕꯅꯤ꯫ ꯈ꯭ꯋꯥꯏꯗꯒꯤ ꯂꯨꯔꯤꯕꯗꯤ ꯕꯦꯀꯔꯤꯒꯤ ꯑꯥꯏꯇꯦꯝ ꯍꯥꯏꯕꯁꯦ ꯃꯈꯣꯏꯅ ꯉꯁꯤ ꯃꯦꯅꯨꯐꯦꯛꯆꯔ ꯇꯧꯔꯒ ꯁꯥꯡꯉꯕꯗ ꯅꯨꯃꯤꯠ 7ꯅꯤꯗꯒꯤ ꯍꯦꯟꯗꯕ ꯃꯌꯥꯝ ꯑꯃꯁꯨ ꯂꯩ, 3ꯅꯤꯗꯒꯤ ꯍꯦꯟꯕ ꯌꯥꯗꯕ ꯃꯌꯥꯝ ꯑꯃꯁꯨ ꯂꯩ꯫ ꯑꯁꯤꯒꯨꯝꯕ ꯆꯤꯟꯖꯥꯛꯁꯤꯡ ꯑꯁꯦ ꯃꯈꯣꯏꯅ ꯀꯩꯗꯧꯔꯕ, ꯉꯁꯤ ꯁꯥꯔꯒ ꯅꯨꯃꯤꯠ ꯅꯤꯅꯤ ꯍꯨꯝꯅꯤ ꯂꯩꯔꯒ ꯃꯣꯏꯅ ꯄꯦꯀꯦꯖꯤꯡ ꯂꯦꯕꯦꯂꯤꯡ ꯅꯞꯁꯤꯜꯂꯒ ꯌꯣꯜꯂꯝꯒꯅꯤ ꯍꯥꯏꯅ ꯆꯤꯡꯅꯕ ꯃꯌꯥꯝ ꯑꯃꯁꯨ ꯑꯩꯈꯣꯏꯅ ꯂꯩꯔꯦꯕ꯫